ꯃꯅꯤꯄꯨꯔ ꯄꯨꯖꯥ ꯑꯦꯂꯥꯡꯕꯝ IASꯀꯤ ꯃꯤꯠꯌꯦꯡ ꯃꯈꯥꯗ ꯆꯠꯂꯤꯕ ꯊꯥ ꯑꯁꯤꯒꯤ 20ꯗꯒꯤ ꯅꯝꯕꯨꯜ ꯇꯨꯔꯦꯜꯒꯤ ꯃꯅꯤꯡ ꯊꯪꯕ ꯁꯔꯨꯛꯀꯤ ꯁꯂꯥꯡꯐꯝ ꯃꯄꯥꯗ ꯐꯤꯠ 30 ꯔꯣꯝ ꯇꯣꯔꯕꯥꯟ ꯀꯥꯏꯗꯨꯅ ꯏꯁꯤꯡ ꯆꯦꯟꯁꯤꯜꯂꯛꯄꯗꯒꯤ ꯏꯃꯨꯡꯗ ꯏꯁꯤꯡ ꯆꯪꯗꯨꯅ ꯊꯨꯝꯖꯤꯟꯕꯗꯒꯤ ꯏꯆꯥꯎꯒꯤ ꯑꯋꯥꯕ ꯃꯥꯌꯣꯛꯅꯔꯕ ꯅꯝꯕꯣꯜ ꯀꯣꯡꯈꯥꯝ ꯃꯃꯥꯡ, ꯀꯣꯡꯈꯥꯝ ꯃꯌꯥꯏ ꯑꯃꯗꯤ ꯀꯣꯡꯈꯥꯝ ꯃꯈꯥꯒꯤ ꯏꯃꯨꯡ 200 ꯔꯣꯝꯗ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤ ꯆꯥꯅ ꯊꯛꯅꯕ ꯅꯣꯡꯃꯒꯤ ꯆꯪꯗ꯭ꯔꯕ ꯌꯥꯗ꯭ꯔꯕ ꯄꯣꯠꯂꯝꯁꯤꯡ ꯃꯇꯦꯡ ꯑꯣꯏꯅ ꯌꯦꯟꯊꯣꯛꯈ꯭ꯔꯦ꯫ ꯇꯦꯡꯕꯥꯡ ꯄꯣꯠꯂꯝꯁꯤꯡ ꯌꯦꯟꯊꯣꯛꯄ ꯑꯗꯨꯗ SDO, BDO ꯅꯝꯕꯣꯜꯁꯨ ꯑꯣꯏꯔꯤꯕ Indian Red Cross Society Bishnupur District Branch Publicity and Public Relations Committeeꯒꯤ chairman ꯇꯣꯡꯕ꯭ꯔꯝ ꯁ꯭ꯌꯥꯝꯀꯨꯃꯥꯔ, SDC ꯅꯝꯕꯣꯜꯁꯨ ꯑꯣꯏꯔꯤꯕ ꯚꯥꯏꯁ ꯄꯦꯇ꯭ꯔꯟ ꯃꯦꯝꯕꯔ ꯊꯣꯏꯗꯤꯡꯖꯝ ꯁꯝꯕꯨꯅꯥꯊ, ꯕꯤꯁꯅꯨꯄꯨꯔ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟꯁꯨ ꯑꯣꯏꯔꯤꯕ ꯄꯦꯇ꯭ꯔꯟ ꯃꯦꯝꯕꯔ ꯂꯥꯏꯁ꯭ꯔꯝ ꯃꯅꯤꯌꯥꯏꯃ, ꯁꯦꯀ꯭ꯔꯦꯇꯔꯤ ꯗꯣꯛꯇꯔ ꯍꯨꯏꯗ꯭ꯔꯣꯝ ꯔꯣꯃꯦꯟ, ꯇ꯭ꯔꯦꯖꯔꯔ ꯃꯣꯏꯔꯥꯡꯊꯦꯝ ꯏꯕꯣꯍꯟꯕꯤ, ꯄ꯭ꯔꯣꯒ꯭ꯔꯥꯝ ꯀꯣꯑꯣꯔꯗꯤꯅꯦꯇꯔꯁꯤꯡ ꯁꯣꯏꯕꯝ ꯔꯥꯀꯦꯁ ꯀꯨꯃꯥꯔ, ꯂꯣꯡꯖꯝ ꯔꯣꯅꯥꯜꯗꯣ ꯑꯃꯗꯤ ꯑꯇꯩ ꯊꯧꯃꯤꯁꯤꯡ ꯑꯃꯗꯤ ꯗꯤꯁꯇ꯭ꯔꯤꯛ ꯑꯦꯗꯃꯤꯅꯤꯁꯇ꯭ꯔꯦꯁꯟꯒꯤ ꯁ꯭ꯇꯥꯐꯁꯤꯡ, ꯂꯩꯀꯥꯏ ꯀ꯭ꯂꯕꯀꯤ ꯃꯦꯝꯕꯔꯁꯤꯡꯁꯨ ꯁꯔꯨꯛ ꯌꯥꯗꯨꯅ ꯆꯦꯡ, ꯍꯋꯥꯏ, ꯑꯆꯥꯊꯥꯎ, ꯊꯨꯝ, ꯏꯁꯤꯡꯅ ꯊꯨꯝꯖꯤꯜꯂꯕ ꯌꯨꯝꯊꯣꯡ ꯈꯨꯗꯤꯡꯗ ꯌꯦꯟꯊꯣꯛꯈꯤ꯫